ꯑꯇꯥꯡꯕ, ꯅꯪꯗꯤ ꯀꯔꯝ ꯀꯥꯟ ꯆꯪꯂꯛꯏꯕ? ꯑꯣ, ꯅꯪꯅ ꯃꯤ ꯎꯈꯤꯅꯤ ꯍꯥꯏꯅ ꯄꯥꯛꯊꯔꯒ ꯍꯨꯞꯄꯤꯉꯩꯗ꯫ ꯆꯥꯕꯗꯗꯤ ꯂꯩꯀꯥꯏꯗ ꯔꯦꯡꯛ 1 ꯂꯩꯔꯤꯅꯦ꯫ ꯀꯥꯏꯗꯩꯅꯣꯗ, ꯅꯪꯅ ꯅꯨꯡꯁꯤꯗꯅ ꯄꯨꯡꯊꯥ ꯍꯦꯛ ꯊꯥꯒꯠꯄꯤꯔꯤ꯫ ꯃꯁꯛꯁꯤꯒ ꯍꯔꯥꯎꯕꯤ ꯀꯥꯛꯁꯨ ꯇꯧꯔꯤꯅꯦ꯫ ꯇꯥꯡꯕ, ꯑꯩ ꯄꯥꯈꯣꯡ ꯑꯃ ꯆꯟꯒꯦ, ꯅꯪ ꯐꯣꯡꯕ ꯉꯝꯒꯗ꯭ꯔꯥ? ꯀꯩ ꯄꯥꯈꯣꯡꯅꯣ? ꯆꯜꯂꯨꯅꯦ꯫ ꯀꯩ ꯉꯝꯗꯅꯤꯒꯦ? ꯑꯩꯁꯤ ꯇꯥꯡꯕꯅꯤ, ꯇꯥꯡꯕ꯫ ꯇꯥꯡꯕꯗꯤ ꯐꯖꯅ ꯇꯥꯡꯉꯤ꯫ ꯃꯥꯃꯨꯛ ꯇꯥꯡꯕ ꯄꯣꯠ ꯂꯩꯇꯦ꯫ ꯑꯗꯨꯕꯨ ꯃꯤꯅꯗꯤ ꯄꯥꯝꯅꯗꯕ꯫ ꯀꯩꯅꯣ ꯈꯪꯕ꯭ꯔꯥ? ꯃꯁꯛꯁꯤꯒ ꯑꯩꯉꯣꯟꯗꯒ ꯄ꯭ꯔꯃꯥꯟ ꯇꯧ ꯁꯥꯔꯤ꯫ ꯆꯨꯝꯗ꯭ꯔꯣ? ꯀꯣꯛ ꯇꯥꯡꯕꯁꯤꯕꯨ ꯀꯅꯥ ꯄꯥꯝ? ꯆꯨꯝꯃꯦꯗ, ꯆꯨꯝꯃꯦꯗ, ꯅꯨꯡꯁꯤꯕꯅ꯫ ꯇꯥꯡꯕ, ꯃꯥꯏ ꯄꯥꯛꯄꯒ ꯂꯝ ꯄꯥꯛꯄꯒ ꯀꯔꯝꯕꯅ ꯍꯦꯟꯅ ꯄꯥꯝꯒꯦ? ꯂꯝ ꯄꯥꯛꯄꯅ ꯄꯥꯝꯗ꯭ꯔꯗꯤ ꯀꯩꯅꯣ? ꯑꯁ, ꯅꯪꯗꯤ ꯐꯖꯅ ꯆꯣꯞꯄꯤꯍꯦ꯫ ꯂꯝꯗ ꯅꯪꯕꯨ ꯚꯣꯠꯀ ꯀꯥꯗꯨꯅ ꯃꯤꯌꯥꯝꯅ ꯑꯣꯛꯄ ꯃꯥꯏ ꯄꯥꯛꯄꯗꯨꯕꯨ ꯄꯥꯝꯗꯕ꯭ꯔꯣ? ꯑꯁ, ꯃꯄꯨꯝ ꯊꯣꯛꯑꯦ꯫ ꯉꯁꯥꯏꯅ ꯍꯥꯏꯕ ꯀꯩꯗꯧꯒꯦ? ꯃꯤ ꯃꯦꯝꯕꯔ ꯂꯦꯞꯀꯦꯕꯨ ꯈꯜꯂꯤꯅꯤ꯫ ꯐꯔꯦꯅꯦ꯫ ꯑꯗꯨꯗꯤ ꯅꯪ ꯍꯨꯏ ꯈꯣꯡꯕꯒ ꯃꯥꯌꯦꯞ ꯈꯣꯡꯕꯒ ꯀꯔꯝꯕꯅ ꯄꯥꯝꯒꯦ? ꯀꯩꯅꯣ, ꯃꯥꯌꯦꯞ ꯈꯣꯡꯕ ꯄꯥꯝꯗ꯭ꯔꯗꯤ ꯀꯩꯅꯣ? ꯑꯦ, ꯍꯨꯏꯅ ꯍꯦꯟꯅ ꯀꯥꯟꯅꯗ꯭ꯔꯣ? ꯌꯦꯡꯉꯣ, ꯅꯨꯃꯤꯗꯥꯡ ꯑꯊꯦꯡꯕꯗ ꯌꯨꯝꯗ ꯍꯨꯔꯥꯟꯕ ꯆꯪꯂꯛꯄꯁꯨ ꯍꯨꯏꯗꯤ ꯈꯣꯡꯉꯤꯗꯣ꯫ ꯆꯠꯂꯨ ꯑꯥꯗ, ꯋꯥꯔꯤ ꯂꯤꯕ ꯍꯩꯕꯣꯏ ꯇꯧꯗꯅ꯫ ꯉꯁꯤ ꯂꯩꯀꯥꯏ ꯀ꯭ꯂꯕꯀꯤ ꯃꯤꯇꯤꯡ ꯂꯩꯍꯧꯕꯅꯤ꯫ ꯅꯪꯒꯤ ꯍꯨꯏꯗꯣ ꯋꯥ ꯑꯁꯥꯡꯕ ꯑꯃꯗ ꯄꯨꯟꯈꯠꯂꯒ ꯈꯣꯡꯍꯜꯂꯨ ꯆꯣ꯫ ꯇꯥꯡꯕ, ꯅꯪ ꯁꯥꯎꯔꯤꯔꯣ? ꯅꯣꯛꯁꯤ ꯇꯧꯕꯅꯤ꯫ ꯁꯥꯎꯗꯦ ꯇꯣꯕ꯫ ꯐꯔꯦ, ꯑꯩꯕꯨ ꯁ꯭ꯋꯥꯏꯐꯥꯎ ꯊꯤꯜꯂꯝ꯫ ꯆꯤꯡꯗꯤ ꯆꯤꯡꯅꯈ꯭ꯔꯦꯗ꯫ ꯍꯣꯏ, ꯊꯣꯛꯂꯁꯤ꯫ ꯇꯥꯡꯕ, ꯍꯜꯂꯒꯦꯔꯥ? ꯍꯣꯏ, ꯄꯥꯕꯨꯡ꯫ ꯄꯥꯕꯨꯡꯅ ꯆꯥꯛꯈꯨꯝ ꯍꯣꯠꯅꯕꯤꯔꯤꯕ?" "ꯑꯦ, ꯍꯣꯠꯅꯖꯔꯤ, ꯍꯣꯠꯅꯖꯔꯤ ꯏꯕꯨꯡꯉꯣ꯫ ꯀꯣꯜ ꯂꯤꯛ ꯀꯥꯛꯁꯤ ꯆꯥꯝꯊꯣꯛ ꯅꯥꯟꯊꯣꯛꯇꯨꯅ꯫" "ꯏꯇꯣꯕꯁꯨ ꯒ꯭ꯌꯥꯟ ꯇꯥꯃꯟꯗꯦꯗ꯫" "ꯍꯥꯏ, ꯉꯥꯏꯈꯣ, ꯉꯥꯏꯈꯣ, ꯇꯥ ꯂꯥꯛꯈꯤꯅꯤ꯫ ꯃꯥꯅ ꯈꯪꯉꯤꯗꯤ ꯂꯧꯈꯠꯄ꯫" "ꯅꯣꯛꯀꯅꯨꯅꯦ, ꯅꯪꯁꯨꯅꯤ꯫ ꯀꯣꯛꯇꯗꯤ ꯑꯩꯒꯕꯨ ꯂꯦꯡꯒ꯫"